ꯑꯍꯥꯟꯕꯗ ꯃꯔꯨꯑꯣꯏꯕ ꯄꯥꯎ꯫ ꯀ꯭ꯋꯦꯁꯟ ꯂꯤꯛ ꯑꯣꯏꯕꯗ ꯆꯦꯟꯅꯕ AOC ꯑꯃꯗꯤ ꯚꯥꯏꯁ ꯄ꯭ꯔꯤꯟꯁꯤꯄꯜ ꯃꯄꯨꯟꯁꯤ ꯆꯨꯞꯄ ꯖꯦꯜꯗ ꯊꯝꯒꯗꯕꯅꯤ, ꯗꯦꯁꯥꯝ꯫ ꯒꯚꯔꯅꯔꯅ ꯂꯧꯈꯠꯂꯛꯂꯤꯕ ꯈꯨꯠꯂꯥꯏ ꯈꯨꯠꯁꯤꯟꯅꯕꯒꯤ ꯊꯕꯛ ꯑꯁꯤ ꯆꯤꯡ ꯑꯃꯁꯨꯡ ꯇꯝ ꯑꯅꯤꯃꯛꯇ ꯆꯞ ꯃꯥꯟꯅꯅ ꯄꯥꯏꯈꯠꯄꯤꯌꯨ, ꯁꯥꯟꯇꯤꯕꯂꯥ꯫ ꯑꯈꯥꯛ ꯑꯔꯥꯎꯒ ꯂꯣꯏꯅꯅ ꯁꯤꯠꯈꯤꯕ ꯅꯣꯡꯂꯩ ꯅꯨꯡꯁꯤꯠ ꯑꯃꯗꯤ ꯂꯦꯟꯅ ꯌꯨꯝ ꯀꯩ ꯑꯃꯗꯤ ꯃꯍꯩ ꯃꯔꯣꯡ ꯀꯌꯥ ꯑꯃꯥꯡ ꯑꯇꯥ ꯊꯣꯛꯍꯟꯈ꯭ꯔꯦ꯫ ꯍꯧꯖꯤꯛ ꯃꯅꯤꯄꯨꯔꯗ ꯊꯣꯛꯂꯤꯕ ꯇꯪꯗꯨ ꯂꯩꯇꯥꯗ꯭ꯔꯕ ꯏꯔꯥꯡ ꯑꯁꯤꯒꯤ ꯑꯋꯥꯕ ꯀꯌꯥ ꯃꯤꯌꯥꯝꯅ ꯃꯥꯌꯣꯛꯅꯔꯤ, ꯄꯥꯛꯄꯤ꯫ ꯈꯨꯟ ꯉꯥꯛꯄ ꯐꯥꯅꯕ ꯍꯣꯠꯅꯔꯤꯕ ꯑꯁꯤ ꯂꯦꯞꯄꯨ, ꯁꯥꯟꯇꯤ꯫ ꯌꯨꯅꯤꯌꯟ ꯍꯣꯝ ꯃꯤꯅꯤꯁꯇꯔ ꯑꯃꯁꯨꯡ ꯒꯚꯔꯅꯔꯅ ꯇꯪꯗꯨ ꯂꯩꯇꯥꯕ ꯍꯟꯖꯤꯜꯂꯛꯅꯕ ꯊꯕꯛ ꯂꯧꯈꯠꯂꯛꯂꯤꯕ ꯑꯁꯤ ꯊꯥꯒꯠꯅꯤꯡꯉꯥꯏꯅꯤ, AT꯫ ꯌꯨꯇ꯭ꯌꯨꯕꯔꯁꯤꯡꯅ ꯐꯣꯡꯕ ꯌꯥꯕ ꯌꯥꯗꯕ ꯊꯤꯗꯅ ꯄꯥꯎ ꯀꯌꯥ ꯐꯣꯡꯂꯛꯄ ꯑꯁꯤꯗ ꯑꯁꯦꯡꯕ ꯄꯥꯎꯃꯤꯁꯤꯡꯗ ꯃꯤꯌꯥꯝꯅ ꯂꯥꯟꯅ ꯎꯅꯕꯒꯤ ꯃꯆꯥꯛ ꯑꯣꯏꯍꯜꯂꯦ, ꯈꯣꯒꯦꯟꯗ꯭ꯔ꯫ ꯌꯨꯇ꯭ꯌꯨꯕꯔꯁꯤꯡꯅ ꯐꯣꯡꯕ ꯌꯥꯕ ꯌꯥꯗꯕ ꯊꯤꯗꯅ ꯄꯥꯎ ꯀꯌꯥ ꯐꯣꯡꯂꯛꯄ ꯑꯁꯤꯗ ꯑꯁꯦꯡꯕ ꯄꯥꯎꯃꯤꯁꯤꯡꯗ ꯃꯤꯌꯥꯝꯅ ꯂꯥꯟꯅ ꯎꯅꯕꯒꯤ ꯃꯆꯥꯛ ꯑꯣꯏꯍꯜꯂꯦ, ꯈꯣꯒꯦꯟꯗ꯭ꯔ꯫ ꯑꯦꯗꯤꯇꯔꯁ ꯒꯤꯜꯗ ꯃꯅꯤꯄꯨꯔꯒꯤ ꯄ꯭ꯔꯁꯤꯗꯦꯟꯠ ꯈꯣꯒꯦꯟꯗ꯭ꯔ ꯈꯣꯝꯕ꯭ꯔꯥꯝꯅ ꯍꯥꯏꯈ꯭ꯔꯦ, ꯁꯣꯁꯤꯌꯦꯜ ꯃꯤꯗꯤꯌꯥ ꯁꯤꯖꯤꯟꯅꯔꯤꯕ ꯌꯨꯇ꯭ꯌꯨꯕꯔꯁꯤꯡꯅ ꯐꯣꯡꯕ ꯌꯥꯕ ꯑꯃꯗꯤ ꯌꯥꯗꯕ ꯊꯤꯗꯅ ꯄꯥꯎ ꯀꯌꯥ ꯄꯪꯐꯣꯡꯗ ꯐꯣꯡꯂꯛꯄ ꯑꯁꯤꯅ ꯆꯨꯝꯅ ꯊꯕꯛ ꯇꯧꯖꯔꯤꯕ ꯑꯁꯦꯡꯕ ꯄꯥꯎꯃꯤꯁꯤꯡꯗ ꯃꯤꯌꯥꯝꯅ ꯂꯥꯟꯅ ꯎꯅꯕꯒꯤ ꯃꯆꯥꯛ ꯑꯃ ꯑꯣꯏꯍꯜꯂꯦ꯫ ꯋꯥꯐꯝ ꯑꯁꯤ ꯉꯁꯤ ꯑꯆꯪꯕ ꯈꯨꯟꯅꯥꯏ ꯑꯃ ꯁꯦꯝꯕꯗ ꯃꯤꯗꯤꯌꯥꯒꯤ ꯊꯧꯗꯥꯡ ꯍꯥꯏꯕ ꯍꯤꯔꯝꯗ ꯏꯊꯅꯣ ꯍꯦꯔꯤꯇꯦꯖ ꯀꯥꯎꯟꯁꯤꯜ ꯍꯦꯔꯤꯀꯣꯟꯅ ꯁꯤꯟꯗꯨꯅ ꯀꯣꯅꯨꯡ ꯃꯃꯥꯡꯗ ꯂꯩꯕ ꯃꯅꯤꯄꯨꯔ ꯗꯥꯟꯁ ꯀꯣꯂꯦꯖꯇ ꯄꯥꯡꯊꯣꯛꯈꯤꯕ ꯃꯤꯗꯤꯌꯥ ꯀꯣꯟꯀ꯭ꯂꯦꯚ ꯋꯤꯊ ꯍꯦꯔꯤꯀꯣꯟꯒꯤ ꯊꯧꯔꯝꯗ ꯐꯣꯡꯗꯣꯛꯈꯤꯕꯅꯤ꯫ ꯊꯧꯔꯝ ꯑꯗꯨꯗ EGMꯒꯤ ꯄ꯭ꯔꯁꯤꯗꯦꯟꯠ ꯈꯣꯒꯦꯟꯗ꯭ꯔ ꯈꯣꯝꯕ꯭ꯔꯥꯝ, ꯍꯦꯔꯤꯀꯣꯟꯒꯤ ꯄ꯭ꯔꯁꯤꯗꯦꯟꯠ ꯌꯨꯝꯈꯥꯏꯕꯝ ꯁꯨꯔꯖꯤꯠ ꯀꯨꯃꯥꯔ ꯈꯨꯃꯟ ꯑꯃꯗꯤ All Manipur Working Journalist Union ꯑꯝꯖꯨꯒꯤ president Bijay ꯀꯛꯆꯤꯡꯇꯥꯕꯝꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯁꯔꯨꯛ ꯌꯥꯈꯤꯕ ꯄ꯭ꯔꯤꯟꯠ ꯑꯃꯗꯤ ꯏꯂꯦꯛꯇ꯭ꯔꯣꯅꯤꯛ ꯃꯤꯗꯤꯌꯥꯁꯤꯡꯗ ꯍꯦꯔꯤꯀꯣꯟꯒꯤ ꯃꯥꯏꯀꯩꯗꯒꯤ ꯑꯆꯝꯕ ꯈꯨꯗꯣꯜꯄꯣꯠꯁꯤꯡ ꯄꯤꯗꯨꯅ ꯏꯀꯥꯏ ꯈꯨꯝꯅꯈꯤ꯫ ꯈꯣꯒꯦꯟꯗ꯭ꯔ ꯈꯣꯝꯕ꯭ꯔꯥꯝꯅ ꯃꯈꯥ ꯇꯥꯔꯗꯨꯅ ꯂꯝꯗꯝ ꯑꯁꯤꯒꯤ ꯑꯆꯨꯝꯕ ꯄꯥꯎ ꯀꯌꯥ ꯐꯣꯡꯗꯨꯅ ꯃꯤꯌꯥꯝꯗ ꯃꯤꯠ ꯃꯥꯏ ꯁꯤꯡꯍꯟꯅꯕ ꯍꯣꯠꯅꯕꯗ ꯁꯤꯚꯤꯜ ꯁꯣꯁꯥꯏꯇꯤꯁꯤꯡꯅꯁꯨ ꯂꯧꯈꯠꯐꯝ ꯊꯣꯛꯄ ꯊꯕꯛ ꯂꯧꯈꯠꯄꯤꯌꯨ, ꯃꯤꯗꯤꯌꯥꯁꯤꯡꯅꯁꯨ ꯑꯆꯨꯝꯕ ꯄꯥꯎ ꯐꯣꯡꯅꯕ ꯍꯣꯠꯅꯕꯗ ꯇꯧꯐꯝ ꯊꯣꯛꯄ ꯊꯕꯛꯁꯤꯡ ꯇꯧꯖꯒꯦ꯫ ꯍꯧꯈꯤꯕ ꯏꯪ 2023ꯒꯤ ꯃꯦ 3ꯗꯒꯤ ꯍꯧꯗꯨꯅ ꯊꯣꯛꯂꯤꯕ ꯂꯥꯜ ꯑꯁꯤꯗ ꯀꯨꯀꯤ ꯃꯤꯂꯤꯇꯦꯟꯠꯁꯤꯡꯅ ꯅꯦꯁꯅꯦꯜ ꯃꯤꯗꯤꯌꯥꯁꯤꯡꯗ ꯂꯥꯟꯅ ꯁꯟꯗꯣꯛꯇꯨꯅ ꯂꯥꯛꯂꯤ꯫ ꯃꯁꯤꯗ ꯇꯝꯄꯥꯛꯀꯤ ꯂꯝꯗꯒꯤ ꯂꯥꯜ ꯑꯁꯤꯒꯤ ꯃꯔꯝꯗ ꯃꯔꯤꯛ ꯆꯨꯝꯕ ꯋꯥꯐꯝ ꯀꯌꯥ ꯐꯣꯡꯗꯣꯛꯂꯕꯁꯨ ꯅꯦꯁꯅꯦꯜ ꯃꯤꯗꯤꯌꯥꯁꯤꯡꯅ ꯇꯥꯗꯅ ꯂꯩꯊꯣꯛꯂꯤ꯫ ꯆꯨꯔꯆꯥꯟꯄꯨꯔ, ꯀꯥꯡꯄꯣꯛꯄꯤꯔꯣꯝꯗꯒꯤ ꯀꯨꯀꯤꯁꯤꯡꯅ ꯇꯝꯂꯛꯄ ꯋꯥꯐꯝ ꯈꯛꯇꯗ ꯍꯦꯟꯅ ꯂꯨꯝꯅ ꯂꯧꯈꯤꯕꯒꯤ ꯋꯥꯐꯝꯁꯨ ꯂꯩꯈ꯭ꯔꯕꯅꯤ꯫ ꯃꯅꯤꯄꯨꯔꯗ ꯊꯣꯛꯂꯤꯕ ꯂꯥꯜ ꯑꯁꯤꯒꯤ ꯃꯇꯥꯡꯗ ꯃꯩꯇꯩ ꯑꯃꯗꯤ ꯀꯨꯀꯤ ꯍꯥꯏꯕ ꯄꯟꯗꯅ ꯄꯥꯎ ꯀꯌꯥ ꯃꯤꯗꯤꯌꯥꯒꯤ ꯏꯊꯤꯛꯁ ꯉꯥꯛꯅ ꯇꯝꯄꯥꯛꯀꯤ ꯃꯐꯝꯗ ꯂꯩꯔꯤꯕ ꯃꯤꯗꯤꯌꯥ ꯍꯥꯎꯁꯁꯤꯡꯅ ꯐꯣꯡꯗꯨꯅ ꯂꯥꯛꯈꯤꯕꯅꯤ꯫ ꯃꯁꯤꯗ ꯅꯠꯇꯅ ꯁꯦꯝꯖꯤꯟ ꯁꯥꯖꯤꯟꯕ ꯄꯥꯎ ꯀꯌꯥ ꯅꯦꯁꯅꯦꯜ ꯃꯤꯗꯤꯌꯥꯁꯤꯡꯅ ꯐꯣꯡꯗꯨꯅ ꯃꯥꯂꯦꯝꯒꯤ ꯃꯤꯌꯥꯝꯗ ꯃꯩꯇꯩ ꯐꯨꯔꯨꯞꯄꯨ ꯂꯥꯟꯅ ꯎꯍꯟꯅꯕ ꯍꯣꯠꯅꯔꯤꯕ ꯅꯦꯁꯅꯦꯜ ꯃꯤꯗꯤꯌꯥꯁꯤꯡꯒꯤ ꯃꯊꯛꯇ ꯀꯦꯁ ꯀꯌꯥ ꯇꯧꯗꯨꯅ ꯑꯆꯨꯝ ꯑꯔꯥꯟ ꯊꯤꯗꯣꯛꯅꯕ ꯍꯣꯠꯅꯔꯤꯕ ꯑꯃꯗꯤ ꯊꯥꯡꯗꯒꯤ ꯀꯣꯂꯣꯝꯒꯤ ꯃꯆꯤꯟꯅ ꯍꯦꯟꯅ ꯊꯧꯏ ꯍꯥꯏꯔꯕꯁꯨ ꯄꯥꯎ ꯑꯃ ꯐꯣꯡꯕ ꯃꯇꯝꯗ ꯐꯣꯡꯒꯗꯧꯔꯤꯕ ꯄꯥꯎ ꯑꯗꯨ ꯐꯣꯡꯕ ꯌꯥꯕ ꯑꯃꯗꯤ ꯌꯥꯗꯕ ꯀꯌꯥ ꯃꯤꯗꯤꯌꯥ ꯍꯥꯎꯁꯁꯤꯡꯗ ꯂꯩ꯫ ꯄꯥꯎ ꯑꯃ ꯐꯣꯡꯕ ꯃꯇꯝꯗ ꯐꯣꯡꯒꯗꯧꯔꯤꯕ ꯄꯥꯎ ꯑꯗꯨ ꯀꯗꯥꯏ ꯐꯥꯎꯕ ꯆꯨꯝꯃꯤ ꯍꯥꯏꯕꯁꯨ ꯀꯨꯞꯅ ꯊꯤꯒꯠꯄ ꯃꯊꯧ ꯇꯥꯏ ꯍꯥꯏꯈꯤ꯫ ꯌꯨꯅꯤꯌꯟ ꯍꯣꯝ ꯃꯤꯅꯤꯁꯇꯔ ꯑꯃꯁꯨꯡ ꯒꯚꯔꯅꯔꯅ ꯇꯪꯗꯨ ꯂꯩꯇꯥꯕ ꯍꯟꯖꯤꯜꯂꯛꯅꯕ ꯊꯕꯛ ꯂꯧꯈꯠꯂꯛꯂꯤꯕ ꯑꯁꯤ ꯊꯥꯒꯠꯅꯤꯡꯉꯥꯏꯅꯤ, AT꯫ Union home minister Amit ꯁꯥꯍꯅ ꯁ꯭ꯇꯦꯠ ꯑꯁꯤꯕꯨ ꯇꯪꯗꯨ ꯂꯩꯇꯥꯕ ꯍꯟꯖꯤꯜꯂꯛꯅꯕ ꯌꯥꯝꯅ ꯂꯨꯔꯕ ꯃꯇꯝ ꯑꯁꯤꯗ ꯂꯧꯔꯛꯂꯤꯕ ꯈꯣꯡꯊꯥꯡ ꯑꯁꯤ ꯌꯥꯝꯅ ꯆꯦꯂꯦꯟꯖꯤꯡ ꯑꯣꯏꯕ ꯀꯃꯤꯠꯃꯦꯟꯠ ꯑꯁꯤꯅ ꯅꯨꯡꯁꯤꯔꯕ ꯃꯅꯤꯄꯨꯔ ꯁ꯭ꯇꯦꯠꯄꯨ ꯃꯍꯧꯁꯥꯒꯤ ꯄꯨꯟꯁꯤꯗ ꯄꯨꯔꯛꯅꯕ ꯍꯣꯠꯅꯔꯤꯕ ꯊꯕꯛꯁꯤꯡ ꯊꯥꯒꯠꯅꯤꯡꯉꯥꯏꯅꯤ ꯍꯥꯏꯅ ꯑꯔꯥꯝꯕꯥꯏ ꯇꯦꯡꯒꯣꯜꯒꯤ ꯄꯕ꯭ꯂꯤꯛ ꯔꯤꯂꯦꯁꯟ ꯑꯣꯐꯤꯁꯔ ꯔꯣꯕꯤꯟ ꯃꯉꯥꯡ ꯈ꯭ꯋꯥꯏꯔꯥꯛꯄꯝꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯔꯤꯕꯗꯤ ꯃꯅꯤꯄꯨꯔꯒꯤ ꯒꯚꯔꯅꯔ ꯑꯖꯌ ꯀꯨꯃꯥꯔ ꯚꯜꯂꯥꯒ ꯍꯟꯗꯛꯇ ꯑꯔꯥꯝꯕꯥꯏ ꯇꯦꯡꯒꯣꯜꯒ ꯎꯅꯈꯤꯕ ꯑꯗꯨꯗ ꯊꯥꯖꯕ ꯄꯤꯔꯛꯄ ꯋꯥꯐꯝ ꯀꯌꯥꯗ ꯊꯥꯖꯕ ꯊꯝꯈꯤꯕ ꯑꯗꯨ ꯊꯕꯛ ꯑꯣꯏꯅ ꯃꯅꯤꯄꯨꯔꯒꯤ ꯂꯥꯏꯐꯂꯥꯏꯟ ꯑꯣꯏꯔꯤꯕ ꯅꯦꯁꯅꯦꯜ ꯍꯥꯏꯋꯦ ꯂꯝꯕꯤ ꯑꯅꯤꯗ ꯃꯤꯌꯥꯝꯅ ꯃꯅꯤꯡ ꯇꯝꯅ ꯆꯠꯅꯕ ꯍꯥꯡꯗꯣꯛꯂꯒꯅꯤ ꯍꯥꯏꯕ ꯈꯣꯡꯊꯥꯡ ꯑꯁꯤꯗ ATꯒꯤ ꯃꯥꯏꯀꯩꯗꯒꯤꯁꯨ ꯊꯥꯒꯠꯄꯒ ꯂꯣꯏꯅꯅ ꯃꯅꯤꯄꯨꯔꯒꯤ ꯉꯝꯈꯩ ꯄꯔꯤꯡ ꯏꯟꯗꯣ ꯃ꯭ꯌꯥꯟꯃꯥꯔ ꯕꯣꯔꯗꯔ ꯐꯦꯟꯁꯤꯡ ꯈꯨꯃꯥꯡ ꯆꯥꯎꯁꯤꯟꯍꯟꯅꯕ ꯍꯣꯠꯅꯔꯛꯂꯤꯕ ꯑꯁꯤꯅ ꯂꯣꯏꯁꯤꯜꯂꯛꯄꯗ ꯁ꯭ꯇꯦꯠ ꯑꯁꯤꯒꯤ ꯇꯦꯔꯤꯇꯣꯔꯤꯗ ꯁꯦꯀ꯭ꯌꯨꯔꯤꯇꯤꯒꯤ ꯑꯋꯥꯕꯁꯨ ꯀꯣꯛꯂꯒꯅꯤ꯫ ꯃꯅꯤꯄꯨꯔꯒꯤ ꯒꯚꯔꯅꯔꯅ ꯁ꯭ꯇꯦꯠ ꯑꯁꯤ ꯗ꯭ꯔꯒ ꯐ꯭ꯔꯤ ꯑꯃꯗꯤ ꯗ꯭ꯔꯒ ꯇ꯭ꯔꯥꯐꯤꯀꯤꯡ ꯂꯣ ꯀꯥꯏꯅ ꯆꯪꯂꯛꯈꯤꯕ ꯊꯤꯡꯅꯕꯒꯤ ꯂꯧꯈꯠꯂꯛꯄ ꯈꯣꯡꯊꯥꯡ ꯑꯁꯤ ꯑꯩꯈꯣꯏꯒꯤ ꯂꯩꯃꯤꯟꯅꯔꯤꯕ ꯀꯥꯡꯂꯨꯞꯁꯤꯡꯒꯤ ꯃꯔꯛꯇ ꯏꯪ ꯇꯞꯄ ꯄꯨꯔꯛꯄꯗ ꯃꯇꯦꯡ ꯑꯣꯏꯒꯅꯤ꯫ ꯍꯟꯗꯛꯇ ꯂꯣ ꯀꯥꯏꯅ ꯁꯥꯖꯤꯜꯂꯝꯕ ꯕꯪꯀꯔ ꯀꯌꯥꯁꯨ ꯊꯨꯒꯥꯏꯈꯤꯕ ꯑꯁꯤꯅꯁꯨ ꯁ꯭ꯇꯦꯠ ꯑꯁꯤꯗ ꯃꯍꯧꯁꯥꯒꯤ ꯄꯨꯟꯁꯤꯗ ꯍꯟꯖꯤꯜꯂꯛꯅꯕ ꯍꯣꯠꯅꯕꯗ ꯃꯇꯦꯡ ꯄꯥꯡꯂꯒꯅꯤ꯫ ꯌꯨꯅꯤꯌꯟ ꯃꯤꯅꯤꯁꯇꯔ ꯑꯃꯁꯨꯡ ꯒꯚꯔꯅꯔ AK ꯚꯜꯂꯥꯅ ꯃꯅꯤꯄꯨꯔ ꯁ꯭ꯇꯦꯠꯄꯨ ꯃꯍꯧꯁꯥꯒꯤ ꯄꯨꯟꯁꯤꯗ ꯂꯥꯛꯅꯕ ꯍꯣꯠꯅꯔꯛꯂꯤꯕ ꯊꯕꯛ ꯊꯧꯔꯝꯁꯤꯡꯗ ꯑꯔꯥꯝꯕꯥꯏ ꯇꯦꯡꯒꯣꯜꯅ ꯃꯄꯨꯡ ꯐꯥꯅ ꯁꯧꯒꯠꯂꯤ꯫ ꯁ꯭ꯇꯦꯠ ꯑꯁꯤꯗ ꯃꯍꯧꯁꯥꯒꯤ ꯄꯨꯟꯁꯤꯗ ꯍꯜꯂꯛꯅꯕ ꯂꯩꯉꯥꯛꯅ ꯂꯧꯈꯠꯂꯛꯄ ꯊꯕꯛꯁꯤꯡꯗ ꯀꯣꯑꯣꯄꯔꯦꯁꯟ ꯄꯤꯗꯨꯅ ꯁ꯭ꯇꯦꯠ ꯑꯁꯤ ꯆꯥꯎꯈꯠꯄ ꯂꯝꯗꯝ ꯑꯃ ꯑꯣꯏꯔꯁꯅꯨ ꯍꯥꯏꯅ ꯑꯔꯥꯝꯕꯥꯏ ꯇꯦꯡꯒꯣꯜꯒꯤ PRꯒꯤ ꯆꯦꯔꯣꯜ ꯑꯁꯤꯅ ꯃꯈꯥ ꯇꯥꯔꯤ꯫ ꯍꯧꯖꯤꯛ ꯃꯅꯤꯄꯨꯔꯗ ꯊꯣꯛꯂꯤꯕ ꯇꯪꯗꯨ ꯂꯩꯇꯥꯗ꯭ꯔꯕ ꯏꯔꯥꯡ ꯑꯁꯤꯒꯤ ꯑꯋꯥꯕ ꯀꯌꯥ ꯃꯤꯌꯥꯝꯅ ꯃꯥꯌꯣꯛꯅꯔꯤ, ꯄꯥꯛꯄꯤ꯫ Social Issues of Kangleipak Manipur, Women and Child Protection ꯍꯥꯏꯔꯤꯕ ꯍꯤꯔꯝ ꯑꯁꯤꯒꯤ ꯃꯇꯥꯡꯗ ꯅꯣꯡꯃꯒꯤ ꯑꯣꯏꯕ ꯈꯟꯅ ꯅꯩꯅꯕꯒꯤ ꯊꯧꯔꯝ ꯑꯃ ꯉꯁꯤ ꯃꯅꯤꯄꯨꯔ ꯄ꯭ꯔꯦꯁ ꯀ꯭ꯂꯕꯀꯤ ꯊꯥꯡꯖꯤꯡ ꯍꯣꯜꯗ ꯆꯅꯨꯔꯥ ꯂꯝꯖꯤꯡꯂꯦꯜ ꯀꯪꯂꯩꯄꯥꯛ CLKꯅ ꯁꯤꯟꯗꯨꯅ ꯄꯥꯡꯊꯣꯛꯈ꯭ꯔꯦ꯫ ꯉꯁꯤꯒꯤ ꯊꯧꯔꯝ ꯑꯗꯨꯒ ꯃꯔꯤ ꯂꯩꯅꯅ ꯆꯅꯨꯔꯥ ꯂꯝꯖꯤꯡꯂꯦꯜ ꯀꯪꯂꯩꯄꯥꯛ CLKꯒꯤ ꯄ꯭ꯔꯦꯁꯤꯗꯦꯟꯠ ꯆꯤꯡꯁꯨꯕꯝ ꯄꯥꯛꯄꯤꯅ ꯐꯣꯡꯗꯣꯛꯈꯤꯕꯗ, ꯍꯧꯖꯤꯛ ꯃꯅꯤꯄꯨꯔꯗ ꯊꯣꯛꯂꯤꯕ ꯇꯪꯗꯨ ꯂꯩꯇꯥꯗ꯭ꯔꯕ ꯏꯔꯥꯡ ꯑꯁꯤꯒꯤ ꯑꯋꯥꯕ ꯀꯌꯥ ꯃꯤꯌꯥꯝꯅ ꯃꯥꯌꯣꯛꯅꯔꯤ꯫ ꯃꯔꯛ ꯑꯁꯤꯗ ꯃꯕꯨꯡ ꯃꯧꯄ꯭ꯋꯥ ꯑꯣꯏꯔꯤꯕꯁꯤꯡꯅ ꯃꯆꯟꯁꯤꯡꯕꯨ ꯀꯔꯤꯁꯨ ꯂꯩꯇꯅ ꯏꯖꯠ ꯃꯥꯡꯍꯜꯂꯛꯄ, ꯅꯨꯄꯤ ꯑꯣꯏꯕꯤꯒꯤ ꯄꯨꯟꯁꯤ ꯀꯔꯤꯁꯨ ꯂꯩꯇꯅ ꯈꯜꯂꯛꯄ, ꯍꯧꯖꯤꯛ ꯃꯅꯤꯄꯨꯔꯒꯤ ꯇꯣꯉꯥꯟ ꯇꯣꯉꯥꯟꯕ ꯃꯐꯝ ꯀꯌꯥꯗ ꯃꯄꯥꯅ ꯃꯆꯥꯕꯨ ꯏꯖꯠ ꯃꯥꯡꯍꯟꯕꯤꯔꯦ, ꯔꯦꯞ ꯇꯧꯕꯤꯔꯦ ꯍꯥꯏꯕ ꯇꯥꯍꯩꯗꯕ ꯄꯥꯎ ꯀꯌꯥ ꯇꯥꯔꯛꯂꯤ꯫ ꯑꯁꯤꯒꯨꯝꯕ ꯇꯥꯍꯩꯗꯕ ꯄꯥꯎ ꯀꯌꯥ ꯇꯥꯔꯛꯄ, ꯊꯣꯛꯍꯟꯅꯤꯡꯗꯕ ꯏꯁꯨ ꯀꯌꯥ ꯑꯃ ꯊꯣꯔꯛꯂꯤꯕ ꯑꯁꯤꯗ ꯈꯨꯟꯅꯥꯏ ꯑꯁꯤꯗ ꯂꯩꯔꯤꯕ ꯃꯃꯥ ꯑꯣꯏꯕꯤꯁꯤꯡ ꯑꯃꯗꯤ ꯁꯥꯇ꯭ꯔ ꯅꯍꯥꯔꯣꯜꯁꯤꯡ ꯑꯁꯤꯗ ꯏꯖꯠ ꯃꯥꯡꯍꯟꯕꯤꯕꯒꯤ ꯊꯧꯗꯣꯛꯁꯤꯡ ꯑꯃꯗꯤ ꯅꯨꯄꯤꯁꯤꯡꯕꯨ ꯀꯔꯤꯁꯨ ꯂꯩꯇꯅ ꯈꯜꯂꯛꯄ ꯑꯁꯤ ꯃꯇꯧ ꯀꯔꯝꯅ ꯃꯨꯊꯠꯁꯤꯒꯦ, ꯀꯔꯝꯕ ꯑꯍꯦꯟꯕ ꯆꯩꯔꯥꯛ ꯄꯤꯕ ꯌꯥꯕꯒꯦ ꯍꯥꯏꯕꯒꯤ ꯃꯇꯥꯡꯗ ꯈꯟꯅ ꯅꯩꯅꯕꯅꯤ ꯍꯥꯏꯅꯁꯨ ꯐꯣꯡꯗꯣꯛꯈꯤ꯫ ꯉꯁꯤꯒꯤ ꯊꯧꯔꯝ ꯑꯗꯨꯗ ꯀꯩꯁꯥꯝ ꯄ꯭ꯔꯗꯤꯞ ꯀꯨꯃꯥꯔ, Chairman, Manipur Commission for Protection of Child Rights, Professor Dr. Binota Meisnam, former Chairperson, Manipur State Commission for Women, Notonesori, retired District and Session Judge ꯑꯃꯗꯤ CH ꯄꯥꯛꯄꯤ, ꯄ꯭ꯔꯦꯁꯤꯗꯦꯟꯠ CLKꯅ ꯊꯧꯔꯝ ꯑꯗꯨꯒꯤ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤ꯫ ꯈꯨꯟ ꯉꯥꯛꯄ ꯐꯥꯅꯕ ꯍꯣꯠꯅꯔꯤꯕ ꯑꯁꯤ ꯂꯦꯞꯄꯨ, ꯁꯥꯟꯇꯤ꯫ ꯀꯨꯝꯖꯥ ꯏꯪ 2023ꯒꯤ ꯃꯦ 3ꯗꯒꯤ ꯍꯧꯅ ꯃꯅꯤꯄꯨꯔꯗ ꯊꯣꯛꯂꯤꯕ ꯏꯔꯥꯡ ꯂꯣꯏꯁꯤꯟꯕꯤꯌꯨ, ꯁꯦꯟꯇꯔ ꯂꯩꯉꯥꯛꯅ ꯃꯅꯤꯄꯨꯔ ꯂꯣꯏꯁꯤꯟꯅꯕ ꯍꯣꯠꯅꯗꯨꯅ ꯈꯨꯟ ꯉꯥꯛꯄꯁꯤꯡ ꯐꯥꯅꯕ ꯍꯣꯠꯅꯔꯤꯕ ꯊꯧꯑꯣꯡ ꯂꯦꯞꯄꯨ ꯍꯥꯏꯅ ꯅꯝꯕꯣꯜ ꯑꯦꯔꯤꯌꯥ ꯑꯄꯨꯟꯕ ꯃꯩꯔꯥ ꯄꯥꯏꯕꯤ ꯂꯨꯞꯀꯤ ꯄ꯭ꯔꯦꯁꯤꯗꯦꯟꯠ ꯃꯥꯏꯕꯝ ꯁꯥꯟꯇꯤ ꯗꯦꯕꯤꯅ ꯐꯣꯡꯗꯣꯛꯈ꯭ꯔꯦ꯫ ꯉꯁꯤ ꯄꯣꯏꯔꯩ ꯂꯩꯃꯔꯣꯜ ꯑꯄꯨꯟꯕ ꯃꯅꯤꯄꯨꯔ ꯑꯃꯗꯤ All Manipur Women's Voluntary Associationꯒꯤ ꯃꯤꯠꯌꯦꯡ ꯃꯈꯥꯗ ꯂꯨꯞ ꯑꯁꯤꯅ ꯁꯤꯟꯗꯨꯅ ꯅꯝꯕꯣꯜꯗ ꯄꯥꯡꯊꯣꯛꯄ ꯄꯥꯎꯒꯤ ꯃꯤꯐꯝ ꯑꯃꯗ ꯁꯥꯟꯇꯤꯅ ꯃꯈꯥ ꯇꯥꯅ ꯍꯥꯏ, ꯏꯔꯥꯡ ꯑꯁꯤꯗ ꯁꯦꯟꯇꯔ ꯂꯩꯉꯥꯛꯀꯤ ꯁꯤꯐꯥꯏꯁꯤꯡ, ꯄꯨꯂꯤꯁꯁꯤꯡ ꯑꯃꯗꯤ ꯑꯇꯩ ꯁꯦꯟꯇ꯭ꯔꯦꯜ ꯐꯣꯔꯁꯦꯁꯁꯤꯡꯅ ꯃꯊꯧ ꯆꯨꯝꯅ ꯇꯧꯗꯕꯗꯒꯤ ꯃꯩꯇꯩ ꯃꯤꯌꯥꯝꯒꯤ ꯄꯨꯟꯁꯤ ꯑꯃꯗꯤ ꯂꯟ-ꯊꯨꯝ ꯀꯌꯥ ꯃꯥꯡ ꯇꯥꯛꯈ꯭ꯔꯦ꯫ ꯃꯁꯤꯗꯒꯤ ꯃꯐꯨꯔꯨꯞ ꯑꯃꯗꯤ ꯃꯐꯨꯔꯨꯞꯀꯤ ꯃꯤꯌꯥꯝ ꯀꯟꯅꯅꯕ ꯈꯨꯟ ꯉꯥꯛꯄꯁꯤꯡ ꯊꯣꯔꯛꯈꯤꯕꯅꯤ꯫ ꯃꯈꯣꯏ ꯃꯁꯥꯅ ꯑꯣꯏꯖꯕ ꯊꯤꯗꯨꯅ ꯊꯣꯔꯛꯈꯤꯕ ꯅꯠꯇꯦ ꯍꯥꯏꯅ ꯐꯣꯡꯗꯣꯛꯈꯤ꯫ ꯑꯈꯥꯛ ꯑꯔꯥꯎꯒ ꯂꯣꯏꯅꯅ ꯁꯤꯠꯈꯤꯕ ꯅꯣꯡꯂꯩ ꯅꯨꯡꯁꯤꯠ ꯑꯃꯗꯤ ꯂꯦꯟꯅ ꯌꯨꯝ ꯀꯩ ꯑꯃꯗꯤ ꯃꯍꯩ ꯃꯔꯣꯡ ꯀꯌꯥ ꯑꯃꯥꯡ ꯑꯇꯥ ꯊꯣꯛꯍꯟꯈ꯭ꯔꯦ꯫ ꯉꯔꯥꯡ ꯑꯃꯁꯨꯡ ꯉꯁꯤꯒꯤ ꯂꯣꯟꯅꯕ ꯑꯍꯤꯡ ꯅꯣꯡꯌꯥꯏ ꯑꯃꯗꯤ ꯅꯣꯡꯉꯥꯜꯂꯝꯗꯥꯏꯗ ꯂꯝꯗꯝ ꯑꯁꯤꯒꯤ ꯇꯣꯉꯥꯟ ꯇꯣꯉꯥꯟꯕ ꯃꯐꯝ ꯀꯌꯥꯗ ꯑꯀꯟꯕ ꯃꯑꯣꯡꯗ ꯅꯣꯡ ꯅꯨꯡꯁꯤꯠ ꯁꯤꯠꯈꯤꯕꯗ ꯅꯠꯇꯅ ꯑꯈꯥꯛ ꯑꯔꯥꯎꯒ ꯂꯣꯏꯅꯅ ꯂꯦꯟ ꯇꯥꯈ꯭ꯔꯦ꯫ ꯃꯐꯝ ꯀꯌꯥꯗ ꯌꯨꯝ ꯀꯩ ꯀꯌꯥ ꯑꯃꯥꯡ ꯑꯇꯥ ꯊꯣꯛꯈ꯭ꯔꯦ꯫ ꯅꯣꯡꯂꯩ ꯅꯨꯡꯁꯤꯠ ꯑꯃꯁꯨꯡ ꯂꯦꯟ ꯇꯥꯕ ꯑꯗꯨꯅ ꯃꯔꯝ ꯑꯣꯏꯔꯒ ꯃꯅꯥ ꯃꯁꯤꯡ ꯄꯥꯛ ꯁꯟꯅ ꯃꯥꯡ ꯇꯥꯛꯈꯤꯕꯗ ꯅꯠꯇꯅ ꯌꯨꯝ ꯀꯨꯞꯂꯤꯕ ꯖꯤꯡꯒꯁꯤꯡ ꯂꯦꯟꯅ ꯑꯃꯥꯡ ꯑꯇꯥ ꯆꯥꯎꯅ ꯊꯣꯛꯍꯟꯈ꯭ꯔꯦ ꯍꯥꯏꯔꯤ꯫ ꯄꯥꯎꯆꯦ ꯑꯁꯤꯅ ꯐꯪꯕ ꯄꯥꯎ ꯑꯃꯒꯤ ꯃꯇꯨꯡ ꯏꯟꯅꯗꯤ, ꯉꯔꯥꯡ ꯅꯣꯡꯂꯩ ꯅꯨꯡꯁꯤꯠꯇ ꯂꯣꯏꯅꯅ ꯅꯣꯡ ꯆꯨꯈꯤꯕ ꯑꯃꯗꯤ ꯑꯈꯥꯛ ꯑꯔꯥꯎꯒ ꯂꯣꯏꯅꯅ ꯑꯀꯟꯕ ꯃꯑꯣꯡꯗ ꯂꯦꯟ ꯇꯥꯈꯤꯕ ꯑꯗꯨꯗ ꯃꯌꯥꯡ ꯏꯝꯐꯥꯜ, ꯊꯧꯕꯥꯜ ꯗꯤꯁꯇ꯭ꯔꯤꯛ, ꯀꯛꯆꯤꯡ ꯗꯤꯁꯇ꯭ꯔꯤꯛ ꯑꯃꯗꯤ ꯅꯣꯅꯦ ꯗꯤꯁꯇ꯭ꯔꯤꯛꯀꯤ ꯃꯐꯝ ꯀꯌꯥꯗ ꯆꯥꯎꯅ ꯑꯃꯥꯡ ꯑꯇꯥ ꯊꯣꯛꯍꯟꯈꯤ ꯍꯥꯏꯔꯤ꯫ ꯅꯣꯡꯂꯩ ꯅꯨꯡꯁꯤꯠꯀ ꯂꯣꯏꯅꯅ ꯆꯨꯈꯤꯕ ꯅꯣꯡ ꯃꯔꯛꯇ ꯂꯦꯟ ꯇꯥꯔꯛꯈꯤꯕꯅ ꯃꯔꯝ ꯑꯣꯏꯗꯨꯅ ꯀꯛꯆꯤꯡ ꯗꯤꯁꯇ꯭ꯔꯤꯛꯀꯤ ꯀꯩꯔꯛꯀꯤ ꯃꯐꯝ ꯀꯌꯥꯗ ꯊꯥꯕ ꯈꯣꯡꯗ꯭ꯔꯨꯝ, ꯀꯣꯕꯤ, ꯇꯤꯜꯍꯧꯅꯆꯤꯡꯕ ꯌꯥꯝꯅ ꯆꯥꯎꯅ ꯑꯃꯥꯡ ꯑꯇꯥ ꯊꯣꯛꯍꯟꯈꯤ꯫ ꯅꯣꯡꯂꯩ ꯅꯨꯡꯁꯤꯠ ꯑꯗꯨꯗ ꯋꯥꯡꯈꯦꯝ ꯑꯦꯁꯦꯝꯕ꯭ꯂꯤ ꯀꯟꯁꯇꯤꯇꯨꯋꯦꯟꯁꯤꯒꯤ ꯃꯅꯨꯡ ꯆꯟꯅ ꯌꯥꯏꯔꯤꯄꯣꯛ, ꯀꯦꯀ꯭ꯔꯨ, ꯈꯣꯏꯔꯣꯝ, ꯕꯥꯃꯣꯟ ꯂꯩꯀꯥꯏꯅꯆꯤꯡꯕ ꯃꯐꯝꯁꯤꯡꯗꯁꯨ ꯌꯨꯝ ꯀꯩ, ꯏꯪꯈꯣꯜꯗ ꯊꯥꯕ ꯃꯅꯥ ꯃꯁꯤꯡ ꯆꯥꯎꯅ ꯃꯥꯡ ꯇꯥꯛꯍꯟꯈꯤ꯫ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯌꯥꯏꯔꯤꯄꯣꯛꯀꯤ ꯇꯣꯉꯥꯟ ꯇꯣꯉꯥꯟꯕ ꯈꯨꯟ ꯀꯌꯥꯗꯁꯨ ꯂꯦꯟꯅ ꯌꯨꯝ ꯀꯩ ꯑꯃꯗꯤ ꯏꯪꯈꯣꯜꯒꯤ ꯃꯅꯥ ꯃꯁꯤꯡ ꯀꯌꯥꯁꯨ ꯑꯃꯥꯡ ꯑꯇꯥ ꯊꯣꯛꯍꯟꯈꯤ꯫ ꯑꯗꯨꯕꯨ ꯅꯣꯡꯂꯩ ꯅꯨꯡꯁꯤꯠ ꯑꯃꯗꯤ ꯑꯈꯥꯛ ꯑꯔꯥꯎ ꯌꯥꯎꯅ ꯅꯣꯡ ꯇꯥꯈꯤꯕ ꯑꯗꯨꯗ ꯃꯤ ꯑꯁꯣꯛ ꯑꯄꯟꯗꯤ ꯌꯥꯎꯈꯤꯕ ꯂꯩꯇꯦ ꯍꯥꯏꯔꯤ꯫ ꯑꯃꯔꯣꯝꯗ, ꯉꯔꯥꯡꯒꯤ ꯑꯀꯟꯕ ꯅꯣꯡꯂꯩ ꯅꯨꯡꯁꯤꯠ ꯑꯃꯗꯤ ꯑꯈꯥꯛ ꯑꯔꯥꯎꯒ ꯂꯣꯏꯅꯅ ꯇꯥꯈꯤꯕ ꯂꯦꯟ ꯑꯗꯨꯅ ꯅꯣꯅꯦ ꯗꯤꯁꯇ꯭ꯔꯤꯛꯀꯤ ꯃꯐꯝ ꯀꯌꯥꯗꯁꯨ ꯆꯥꯎꯅ ꯑꯃꯥꯡ ꯑꯇꯥ ꯊꯣꯛꯍꯟꯈꯤ꯫ ꯅꯣꯅꯦ ꯗꯤꯁꯇ꯭ꯔꯤꯛꯀꯤ ꯃꯐꯝ ꯀꯌꯥꯗ ꯃꯩ ꯐꯪꯗ꯭ꯔꯦ, ꯏꯔꯝ ꯅꯂꯥꯁꯤꯡꯗ ꯀꯥ ꯍꯦꯟꯅ ꯏꯁꯤꯡ ꯇꯨꯡꯁꯤꯟꯕꯗꯒꯤ ꯄꯥꯊꯣꯔꯛꯇꯨꯅ ꯂꯝꯕꯤ ꯆꯠꯄꯗ ꯈꯨꯗꯣꯡꯆꯥꯗꯕ ꯀꯌꯥ ꯃꯥꯌꯣꯛꯅꯍꯜꯂꯦ꯫ ꯂꯣꯏꯅꯅ ꯌꯨꯝꯗ ꯀꯨꯞꯄ ꯖꯤꯡꯒ ꯀꯌꯥ ꯂꯦꯟ ꯇꯥꯔꯛꯄꯗꯒꯤ ꯌꯥꯝꯅ ꯆꯥꯎꯅ ꯑꯃꯥꯡ ꯑꯇꯥ ꯊꯣꯛꯍꯜꯂꯦ ꯍꯥꯏꯔꯤ꯫ ꯅꯥꯀꯜ ꯑꯃꯔꯣꯝꯗ, ꯏꯟꯗꯤꯌꯟ ꯃꯦꯇꯣꯔꯣꯂꯣꯖꯤꯀꯦꯜ ꯗꯤꯄꯥꯔꯠꯃꯦꯟꯠ, IMDꯅ ꯉꯁꯤ ꯑꯌꯨꯛ ꯊꯣꯛꯈꯤꯕ ꯁ꯭ꯄꯦꯁꯦꯜ ꯋꯦꯗꯔ ꯕꯨꯂꯦꯇꯤꯟ ꯑꯃꯒꯤ ꯃꯇꯨꯡ ꯏꯟꯅ, ꯃꯅꯤꯄꯨꯔ ꯌꯥꯎꯅ ꯑꯋꯥꯡ ꯅꯣꯡꯄꯣꯛ ꯁ꯭ꯇꯦꯠꯁꯤꯡꯗ ꯉꯁꯤꯒꯤ ꯑꯣꯏꯅ ꯌꯦꯂꯣ ꯑꯦꯂꯔꯠ ꯂꯩꯔꯤ꯫ ꯃꯅꯤꯄꯨꯔ, ꯃꯦꯘꯥꯂꯌꯥ, ꯃꯤꯖꯣꯔꯥꯝ, ꯅꯥꯒꯥꯂꯦꯟ, ꯑꯔꯨꯅꯥꯆꯜ ꯄ꯭ꯔꯗꯦꯁ, ꯇ꯭ꯔꯤꯄꯨꯔꯥ ꯑꯃꯁꯨꯡ ꯑꯁꯥꯝꯅꯆꯤꯡꯕ ꯑꯋꯥꯡ ꯅꯣꯡꯄꯣꯛꯀꯤ ꯁ꯭ꯇꯦꯠꯁꯤꯡꯗ ꯀꯤꯂꯣꯃꯤꯇꯔ 30ꯗꯒꯤꯅ 40 ꯐꯥꯎꯕ ꯌꯥꯡꯅ ꯅꯨꯡꯁꯤꯠ ꯁꯤꯠꯄꯗ ꯅꯠꯇꯅ ꯑꯈꯥꯛ ꯑꯔꯥꯎ ꯇꯧꯕꯒ ꯂꯣꯏꯅꯅ ꯅꯣꯡ ꯆꯨꯕ ꯌꯥꯏ ꯍꯥꯏꯔꯤ꯫ ꯑꯗꯨꯝ ꯑꯣꯏꯅꯃꯛ, ꯐꯤꯕꯝ ꯑꯁꯤ ꯍꯌꯦꯡꯗꯒꯤꯗꯤ ꯐꯤꯕꯝ ꯈꯔ ꯐꯒꯠꯂꯛꯄꯒ ꯂꯣꯏꯅꯅ ꯒ꯭ꯔꯤꯟ ꯑꯦꯂꯔꯠꯇ ꯂꯩꯔꯕ ꯌꯥꯏ ꯍꯥꯏꯅ ꯔꯤꯄꯣꯔꯠ ꯑꯁꯤꯅ ꯍꯥꯏꯔꯤ꯫ ꯒꯚꯔꯅꯔꯅ ꯂꯧꯈꯠꯂꯛꯂꯤꯕ ꯈꯨꯠꯂꯥꯏ ꯈꯨꯠꯁꯤꯟꯅꯕꯒꯤ ꯊꯕꯛ ꯑꯁꯤ ꯆꯤꯡ ꯑꯃꯁꯨꯡ ꯇꯝ ꯑꯅꯤꯃꯛꯇ ꯆꯞ ꯃꯥꯟꯅꯅ ꯄꯥꯏꯈꯠꯄꯤꯌꯨ, ꯁꯥꯟꯇꯤꯕꯂꯥ꯫ ꯃꯅꯤꯄꯨꯔꯒꯤ ꯒꯚꯔꯅꯔ ꯑꯖꯌ ꯀꯨꯃꯥꯔ ꯚꯜꯂꯥꯅ ꯊꯣꯛꯈꯤꯕ ꯑꯣꯔꯗꯔ ꯑꯃꯒꯤ ꯃꯇꯨꯡ ꯏꯟꯅ, ꯂꯣꯅ ꯌꯥꯗꯕ ꯈꯨꯠꯂꯥꯏ ꯄꯥꯏꯔꯤꯕꯁꯤꯡꯅ ꯃꯅꯥꯛ ꯅꯛꯄ ꯄꯨꯂꯤꯁ ꯁ꯭ꯇꯦꯁꯟꯁꯤꯡꯗ ꯑꯃꯗꯤ ꯁꯦꯀ꯭ꯌꯨꯔꯤꯇꯤ ꯐꯣꯔꯁꯦꯁꯁꯤꯡꯗ ꯈꯨꯠꯁꯤꯟꯅꯅꯕ ꯂꯧꯈꯠꯂꯛꯂꯤꯕ ꯈꯣꯡꯊꯥꯡ ꯑꯁꯤ ꯃꯅꯤꯄꯨꯔꯒꯤ ꯆꯤꯡ ꯑꯃꯁꯨꯡ ꯇꯝ ꯑꯅꯤꯃꯛꯇ ꯄꯥꯏꯈꯠꯀꯗꯕꯅꯤ ꯍꯥꯏꯅ ꯁꯤꯡꯖꯃꯩ ꯇꯨ ꯂꯤꯂꯣꯡ ꯑꯄꯨꯟꯕ ꯃꯩꯔꯥ ꯄꯥꯏꯕꯤ ꯂꯨꯞꯀꯤ ꯖꯦꯅꯔꯦꯜ ꯁꯦꯀ꯭ꯔꯦꯇꯔꯤ ꯁꯥꯟꯇꯤꯕꯂꯥ ꯈꯥꯏꯗꯦꯝꯅ ꯐꯣꯡꯗꯣꯛꯈ꯭ꯔꯦ꯫ ꯋꯥꯐꯝ ꯑꯁꯤ ꯉꯁꯤ ꯃꯅꯤꯄꯨꯔ ꯄ꯭ꯔꯦꯁ ꯀ꯭ꯂꯕꯀꯤ ꯀꯧꯕ꯭ꯔꯨ ꯍꯣꯜꯗ ꯄꯥꯡꯊꯣꯛꯈꯤꯕ ꯄꯥꯎꯒꯤ ꯃꯤꯐꯝ ꯑꯃꯗ ꯁꯥꯟꯇꯤꯕꯂꯥꯅ ꯐꯣꯡꯗꯣꯛꯈꯤꯕꯅꯤ꯫ ꯃꯍꯥꯛꯅ ꯄꯥꯎꯃꯤꯁꯤꯡꯗ ꯃꯈꯥ ꯇꯥꯅ ꯐꯣꯡꯗꯣꯛꯈꯤꯕꯗ, ꯃꯅꯤꯄꯨꯔꯗ ꯍꯧꯈꯤꯕ ꯆꯍꯤ ꯏꯪ 2023ꯒꯤ ꯃꯦ 3ꯗꯒꯤ ꯍꯧꯗꯨꯅ ꯉꯁꯤ ꯐꯥꯎꯕ ꯆꯠꯊꯔꯛꯂꯤꯕ ꯂꯥꯟ ꯑꯁꯤꯗ ꯏꯟꯗꯤꯌꯥ ꯒꯚꯔꯟꯃꯦꯟꯠ ꯑꯃꯗꯤ ꯁꯦꯀ꯭ꯌꯨꯔꯤꯇꯤ ꯐꯣꯔꯁꯦꯁꯁꯤꯡꯅ ꯃꯊꯧ ꯅꯤꯡꯊꯤꯅ ꯇꯧꯔꯛꯇꯕꯗꯒꯤ ꯃꯖꯥꯇꯤ ꯃꯐꯨꯔꯨꯞ ꯀꯟꯖꯅꯕ ꯈꯨꯟ ꯉꯥꯛꯄꯁꯤꯡ ꯊꯣꯔꯛꯈꯤꯕꯅꯤ꯫ ꯈꯨꯟ ꯉꯥꯛꯄ ꯏꯆꯥ ꯀꯌꯥ ꯊꯣꯛꯂꯛꯂꯝꯗ꯭ꯔꯕꯗꯤ ꯂꯝꯗꯝ ꯑꯁꯤꯗ ꯂꯩꯔꯤꯕ ꯃꯩꯇꯩ ꯐꯨꯔꯨꯞ ꯑꯁꯤ ꯃꯨꯠꯂꯝꯕꯁꯨ ꯌꯥꯏ꯫ ꯃꯔꯝ ꯑꯗꯨꯅ ꯈꯨꯟ ꯉꯥꯛꯄ ꯐꯥꯕ ꯄꯨꯟꯕ ꯑꯃꯗꯤ ꯈꯨꯠꯂꯥꯏ ꯐꯥꯒꯠꯄꯒꯤ ꯊꯕꯛ ꯆꯠꯊꯔꯤꯕ ꯑꯁꯤ ꯅꯥꯀꯜ ꯑꯅꯤꯃꯛꯇ ꯆꯞ ꯃꯥꯟꯅꯅ ꯇꯧꯗꯅ ꯇꯝꯄꯥꯛꯀꯤ ꯃꯐꯝꯁꯤꯡꯗ ꯈꯛꯇ ꯇꯧꯔꯛꯄ ꯊꯣꯛꯂꯕꯗꯤ ꯂꯝꯗꯝ ꯑꯁꯤꯗ ꯂꯩꯔꯤꯕ ꯃꯃꯥ ꯑꯣꯏꯕꯤ ꯀꯌꯥꯅ ꯑꯀꯟꯕ ꯈꯣꯡꯖꯪ ꯆꯪꯁꯤꯟꯅꯕ ꯁꯦꯝ ꯁꯥꯗꯨꯅ ꯂꯩꯔꯦ ꯍꯥꯏꯈꯤ꯫ ꯀ꯭ꯋꯦꯁꯟ ꯂꯤꯛ ꯑꯣꯏꯕꯗ ꯆꯦꯟꯅꯕ AOC ꯑꯃꯗꯤ ꯚꯥꯏꯁ ꯄ꯭ꯔꯤꯟꯁꯤꯄꯜ ꯃꯄꯨꯟꯁꯤ ꯆꯨꯞꯄ ꯖꯦꯜꯗ ꯊꯝꯒꯗꯕꯅꯤ, ꯗꯦꯁꯥꯝ꯫ ꯍꯧꯈꯤꯕ ꯐꯦꯕ꯭ꯔꯨꯋꯥꯔꯤ 25 ꯀꯣꯁꯦꯝꯅ ꯂꯧꯕ HSLC examination ꯏꯪ 2025ꯒꯤ ꯁꯣꯁꯤꯌꯦꯜ ꯁꯥꯏꯟꯁ ꯊꯣꯛꯄ ꯅꯨꯃꯤꯠꯇ ꯑꯦꯛꯖꯥꯃꯤꯅꯦꯁꯟ ꯍꯧꯗ꯭ꯔꯤꯉꯩ ꯄꯨꯡꯈꯥꯏ ꯑꯃ ꯋꯥꯠꯂꯤꯉꯩꯗ ꯀ꯭ꯋꯦꯁꯟ ꯂꯤꯛ ꯑꯣꯏꯍꯟꯕꯗ ꯆꯦꯟꯅꯔꯤꯕ Little Star English Higher Secondary School, Thoubal ꯍꯥꯎꯈꯒꯤ AOC ꯁꯃꯥꯗ꯭ꯔꯝ ꯃꯦꯘꯆꯟꯗ꯭ꯔ ꯑꯃꯗꯤ ꯚꯥꯏꯁ ꯄ꯭ꯔꯤꯟꯁꯤꯄꯜ ꯌꯨꯝꯅꯥꯝ ꯔꯟꯖꯤꯠ ꯁꯤꯡꯍꯕꯨ ꯃꯇꯝ ꯆꯥꯅ ꯐꯥꯕꯒꯤꯗꯃꯛ ꯃꯅꯤꯄꯨꯔ ꯄꯨꯂꯤꯁ ꯑꯃꯗꯤ ꯁꯥꯏꯕꯔ ꯀ꯭ꯔꯥꯏꯝ ꯌꯨꯅꯤꯠꯀꯤ ꯇꯤꯝꯕꯨ ꯗꯦꯁꯥꯝꯅ ꯏꯀꯥꯏ ꯈꯨꯝꯅꯕ ꯎꯠꯄꯒ ꯂꯣꯏꯅꯅ ꯊꯥꯒꯠꯄ ꯐꯣꯡꯗꯣꯛꯂꯤ ꯍꯥꯏꯅ ꯉꯁꯤ ꯗꯦꯁꯥꯝꯒꯤ ꯁꯦꯀ꯭ꯔꯦꯇꯔꯤ ꯖꯦꯅꯔꯦꯜ ꯅꯣꯡꯊꯣꯝꯕꯝ ꯊꯣꯏꯊꯣꯏꯕꯅ ꯐꯣꯡꯗꯣꯛꯈ꯭ꯔꯦ꯫ ꯋꯥꯐꯝ ꯑꯁꯤ ꯉꯁꯤ ꯀ꯭ꯋꯥꯀꯩꯊꯦꯜꯗ ꯂꯩꯕ ꯗꯦꯁꯥꯝ ꯍꯦꯗ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯅꯣꯡꯊꯣꯝꯕꯝ ꯊꯣꯏꯊꯣꯏꯕꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯐꯣꯡꯗꯣꯛꯈꯤꯕꯗ, Little Star English Higher Secondary School ꯑꯁꯤꯒꯤ ꯚꯥꯏꯁ ꯄ꯭ꯔꯤꯟꯁꯤꯄꯜ ꯑꯣꯏꯕꯗ ꯅꯠꯇꯅ ꯐꯥꯎꯟꯗꯔꯁꯨ ꯑꯣꯏꯔꯤꯕ ꯃꯤꯑꯣꯏ ꯑꯃꯅ ꯑꯁꯤꯒꯨꯝꯕ ꯃꯊꯣꯡ ꯍꯨꯛꯇꯕ ꯊꯕꯛ ꯇꯧꯔꯝꯕ ꯑꯁꯤ ꯈꯨꯟꯅꯥꯏ ꯑꯁꯤꯒꯤ ꯈ꯭ꯋꯥꯏꯗꯒꯤ ꯂꯥꯏꯕꯛ ꯊꯤꯕꯅꯤ꯫ ꯃꯁꯤꯅ ꯈꯨꯟꯅꯥꯏꯕꯨ ꯁꯦꯝꯅꯕ ꯁ꯭ꯀꯨꯜ ꯂꯤꯡꯈꯠꯆꯔꯤꯕ ꯃꯤꯑꯣꯏ ꯑꯃꯗꯤ ꯊꯃꯣꯏ ꯁꯦꯡꯅ ꯑꯣꯖꯥ ꯑꯣꯏꯔꯤꯕ ꯀꯌꯥꯕꯨ ꯂꯥꯟꯅ ꯎꯍꯜꯂꯒꯅꯤ꯫ ꯊꯧꯑꯣꯡ ꯑꯁꯤ ꯑꯩꯈꯣꯏ ꯈꯨꯗꯤꯡꯃꯛꯅ ꯀꯟꯗꯦꯝ ꯇꯧꯒꯅꯤ ꯍꯥꯏꯔꯤ꯫ ꯃꯍꯥꯛꯅ ꯃꯈꯥ ꯇꯥꯅ ꯍꯥꯏ, ꯈꯨꯟꯅꯥꯏ ꯑꯁꯤꯕꯨ ꯃꯥꯡꯅꯕ ꯁꯤꯜꯂꯤꯕ, ꯃꯍꯩꯔꯣꯏꯁꯤꯡꯕꯨ ꯍꯨ ꯄꯤꯊꯛꯂꯤꯕ, ꯑꯣꯖꯥꯁꯤꯡꯒꯤ ꯃꯥꯏꯈꯨꯝ ꯎꯞꯄ ꯃꯤꯑꯣꯏꯁꯤꯡ ꯑꯁꯤ The Manipur Prevention of Malpractice in High School Leaving Certificate and Higher Secondary Education Act ꯏꯪ 2024ꯒꯤ ꯃꯇꯨꯡ ꯏꯟꯅ ꯃꯄꯨꯟꯁꯤ ꯆꯨꯞꯄ ꯖꯦꯜꯗ ꯊꯝꯒꯗꯕꯅꯤ꯫ ꯃꯈꯣꯏꯒꯤꯗꯃꯛ ꯎꯀꯤꯜ ꯑꯃꯠꯇꯅ ꯁꯧꯒꯠꯂꯣꯏꯗꯕꯅꯤ꯫ ꯁ꯭ꯀꯨꯜ ꯂꯤꯡꯕꯕꯨ ꯗ꯭ꯔꯒ ꯂꯂꯣꯟꯕꯒꯨꯝꯅ ꯂꯧꯔꯤꯕ Little Master English Higher Secondary Schoolꯒꯤ founder ꯑꯁꯤ ꯆꯩꯔꯥꯛ ꯄꯤꯕ ꯈꯛ ꯅꯠꯇꯅ ꯁ꯭ꯀꯨꯜ ꯑꯁꯤꯕꯨ ꯃꯍꯩꯔꯣꯏꯁꯤꯡꯒꯤ ꯑꯃꯗꯤ ꯂꯩꯕꯥꯛ ꯈꯨꯟꯅꯥꯏꯒꯤ ꯈꯜꯂꯒ ꯑꯦꯖꯨꯀꯦꯁꯟ ꯑꯦ, ꯕꯣꯁꯦꯝ ꯑꯃꯗꯤ ꯀꯣꯁꯦꯝꯅ ꯈꯨꯗꯛꯇ ꯗꯤꯔꯤꯀꯣꯛꯅꯥꯏꯖ ꯇꯧꯒꯗꯕꯅꯤ ꯍꯥꯏꯔꯤ꯫ ꯃꯅꯤꯄꯨꯔꯒꯤ ꯆꯤꯐ ꯁꯦꯀ꯭ꯔꯦꯇꯔꯤꯅ ꯋꯥꯐꯝ ꯑꯁꯤ ꯇꯔꯥꯏꯅ ꯂꯧꯔꯣꯏꯗꯕꯅꯤ, ꯈꯨꯗꯛꯇ ꯁ꯭ꯇꯨꯗꯦꯟꯠꯁꯤꯡꯒꯤ ꯇꯨꯡꯒꯤꯗꯃꯛ ꯈꯜꯂꯒ ꯑꯦꯛꯁꯟ ꯂꯧꯕꯤꯌꯨ꯫ ꯑꯔꯥꯟꯕ ꯇꯧꯕ ꯌꯥꯗꯦ, ꯂꯣꯒꯤ ꯆꯩꯔꯥꯛ ꯐꯪꯏ ꯍꯥꯏꯕꯗꯨ ꯊꯧꯗꯣꯛ ꯑꯁꯤꯅ ꯈꯨꯗꯝ ꯑꯣꯏꯍꯟꯒꯗꯕꯅꯤ, ꯂꯣꯏꯅꯅ ꯃꯇꯨꯡꯗ ꯑꯁꯤꯒꯨꯝꯕ ꯊꯧꯑꯣꯡ ꯑꯁꯤ ꯑꯃꯨꯛ ꯍꯟꯅ ꯊꯣꯛꯍꯜꯂꯣꯏꯗꯕꯅꯤ꯫ ꯀꯔꯤꯒꯨꯝꯕ ꯗꯦꯁꯥꯝꯒꯤ ꯗꯤꯃꯥꯟꯗꯁꯤꯡ ꯑꯁꯤ ꯊꯕꯛꯇ ꯑꯣꯟꯊꯣꯛꯇ꯭ꯔꯕꯗꯤ